ꯀꯨꯃꯥꯔꯅ, "ꯑꯕꯣꯛ, ꯇꯣꯝꯆꯥ, ꯅꯈꯣꯏ ꯑꯅꯤ ꯏꯃꯨꯡꯗꯒꯤ ꯈꯨꯖꯨ ꯂꯨꯈꯥꯝꯗꯨ ꯑꯔꯩꯕ ꯃꯈꯩ ꯄꯨꯊꯣꯔꯛꯎ, ꯑꯗꯨꯒ ꯃꯃꯥ ꯅꯪ ꯃꯐꯝꯁꯤꯗꯒꯤ ꯂꯦꯡꯕ ꯌꯥꯗꯦ꯫" ꯑꯕꯣꯛꯅ, "ꯍꯣꯏ ꯄꯥꯕꯨꯡ꯫" ꯃꯁꯤ ꯍꯥꯏꯔꯝꯂꯒ ꯑꯕꯣꯛ ꯇꯣꯝꯆꯥ ꯏꯃꯨꯡꯗ ꯐꯔꯞ ꯐꯔꯞ ꯆꯪꯈꯤ꯫ ꯃꯗꯨꯗꯒꯤ ꯀꯨꯃꯥꯔ ꯑꯃꯗꯤ ꯊꯝꯕꯥꯜ ꯃꯈꯣꯏ ꯑꯅꯤꯁꯤꯅ ꯃꯥꯏꯕ ꯑꯅꯤꯁꯤꯗ ꯃꯃꯤꯠ ꯀꯨꯞꯇꯕ ꯃꯈꯩ ꯌꯦꯡꯂꯤ, ꯀꯔꯝꯕꯅ ꯑꯁꯦꯡꯕ ꯃꯥꯏꯕꯅꯣ ꯍꯥꯏꯅ꯫ ꯃꯥꯏꯕ ꯚꯨꯠ ꯑꯗꯨꯅ ꯁꯨꯃꯥꯡꯗꯒꯤ ꯀꯨꯃꯥꯔ ꯑꯃꯗꯤ ꯊꯝꯕꯥꯜꯒꯤ ꯃꯅꯥꯛꯇ ꯇꯞꯅ ꯇꯞꯅ ꯆꯪꯉꯛꯏ꯫ ꯃꯗꯨꯗꯒꯤ ꯑꯁꯦꯡꯕ ꯃꯥꯏꯕꯗꯨꯅ, "ꯑꯃꯥꯏꯕ, ꯏꯕꯨꯡꯉꯣ ꯀꯨꯃꯥꯔ, ꯃꯗꯨ ꯚꯨꯠ ꯅꯨꯄꯤꯗꯨꯅꯤꯀꯣ, ꯏꯃꯨꯡꯗ ꯆꯪꯍꯟꯈꯤꯅꯨ, ꯅꯈꯨꯠꯇ ꯃꯩ ꯄꯥꯏꯌꯨ꯫" ꯇꯥꯂꯛꯁꯤꯗ ꯏꯈꯪ ꯈꯪꯍꯧꯗꯅ ꯀꯨꯃꯥꯔꯒꯤ ꯌꯨꯝ ꯃꯅꯤꯡꯂꯣꯝꯗꯒꯤ ꯍꯧꯗꯣꯡ ꯑꯃꯨꯕꯤ ꯑꯃ ꯂꯥꯛꯑꯒ ꯃꯥꯡꯈꯣꯟꯁꯤꯗ ꯂꯦꯞꯄꯒ ꯃꯥꯏꯕ ꯚꯨꯠꯁꯤꯗ ꯃꯃꯤꯠ ꯑꯅꯤꯗꯨ ꯂꯪꯊꯣꯛꯑꯒ ꯃꯨꯟꯅ ꯌꯦꯡꯗꯨꯅ ꯇꯨꯃꯤꯟꯅ ꯀꯨꯜꯂꯒ ꯂꯩꯈꯤ꯫ ꯃꯗꯨꯗꯒꯤ ꯃꯥꯏꯕ ꯚꯨꯠ ꯑꯁꯤ ꯈꯨꯗꯛꯇ ꯃꯐꯝꯁꯤꯗꯒꯤ ꯃꯥꯡꯈꯤ꯫ ꯀꯨꯃꯥꯔꯅ ꯍꯧꯗꯣꯡꯗꯨꯗ ꯃꯨꯟꯅ ꯌꯦꯡꯉꯤ, ꯑꯗꯨꯕꯨ ꯌꯥꯝ ꯂꯨꯅ ꯈꯟꯖꯜꯂꯨꯗꯦ꯫ ꯏꯈꯪ ꯈꯪꯍꯧꯗꯅ ꯑꯕꯣꯒ ꯇꯣꯝꯆꯥꯒꯁꯨ ꯏꯃꯨꯡꯗꯒꯤ ꯈꯨꯖꯨ ꯂꯨꯈꯥꯝ ꯈꯔ ꯄꯥꯏꯔꯒ ꯊꯣꯛꯂꯛꯏ꯫ ꯀꯨꯃꯥꯔꯅ, "ꯅꯕꯥꯅꯤ ꯈꯨꯖꯨ ꯂꯨꯈꯥꯝ ꯂꯧꯕ ꯆꯪꯕꯕꯨ ꯑꯗꯨꯛ ꯌꯥꯝꯅ ꯀꯨꯏꯔꯤ ꯀꯔꯤꯒꯤꯅꯣ?" ꯑꯕꯣ ꯏꯄꯥ ꯄꯥꯈꯠꯂꯒ ꯑꯕꯣꯅ, "ꯄꯥꯕꯨꯡ, ꯄꯥꯕꯨꯡ꯫" ꯃꯁꯤ ꯍꯥꯏꯔꯒ ꯑꯕꯣ ꯋꯥ ꯃꯈꯥ ꯁꯨꯛꯇꯥ ꯇꯥꯔꯛꯇꯦ꯫ ꯇꯣꯝꯆꯥꯁꯨ ꯃꯁꯥꯗꯨ ꯏꯊꯛ ꯊꯥꯈꯠꯂꯒ ꯋꯥ ꯉꯥꯡꯕ ꯉꯝꯗ꯭ꯔꯦ꯫ ꯃꯁꯥ ꯄꯨꯝꯕ ꯂꯣꯏꯅ ꯅꯤꯛꯇꯨꯅ ꯂꯩ꯫ ꯀꯨꯃꯥꯔꯅ, "ꯏꯕꯨꯡꯉꯣ ꯇꯣꯝꯆꯥ, ꯅꯕꯥꯅꯤꯕꯨ ꯀꯩꯗꯧꯕ ꯌꯥꯎꯔꯒꯦ? ꯏꯄꯥ ꯄꯥꯈꯠꯂꯤꯗꯨꯕꯣ? ꯉꯁꯤꯗꯤ ꯑꯩꯈꯣꯏ ꯌꯨꯝꯁꯤ ꯀꯩꯅꯣ ꯑꯃ ꯇꯧꯔꯦ, ꯑꯗꯨꯅ ꯄꯨꯂꯞ ꯄꯨꯂꯞ ꯂꯩꯃꯤꯟꯅꯁꯤ꯫" ꯃꯤꯅꯤꯠ 1-2 ꯂꯩꯔꯒ ꯇꯣꯝꯆꯥꯅ ꯌꯥꯝꯅ ꯇꯞꯅ ꯀꯨꯃꯥꯔꯗ, ꯇꯣꯝꯆꯥꯅ, "ꯁꯥꯔꯒꯤ ꯂꯩꯈꯤꯗ꯭ꯔꯕ ꯅꯆꯥꯅꯨꯄꯥ ꯑꯖꯤꯠꯇꯣ ꯃꯅꯤꯡ ꯊꯣꯡꯗ ꯂꯦꯞꯂꯒ ꯂꯩꯍꯧꯏ꯫" ꯀꯨꯃꯥꯔ ꯋꯥꯁꯤ ꯇꯥꯕꯗ, "ꯑꯁꯦꯡꯕꯩꯔꯣ? ꯃꯥꯗꯤ ꯃꯐꯝꯁꯤꯗ ꯑꯃꯨꯛ ꯀꯩꯗꯧꯕ ꯂꯥꯛꯂꯤꯕ?" ꯇꯥꯂꯛꯁꯤꯗ ꯃꯥꯏꯕꯁꯤꯅ ꯈꯤꯇꯪ ꯁꯥꯎꯔꯞꯅ ꯑꯃꯥꯏꯕꯗꯨꯅ, "ꯅꯈꯣꯏ ꯑꯃꯠꯇ ꯃꯤ ꯑꯣꯏꯔꯣꯏꯍꯦ꯫ ꯇꯧꯒꯗꯕ ꯊꯕꯛꯁꯤ ꯍꯥꯟꯅ ꯂꯣꯏꯁꯤꯟꯕ ꯇꯧꯗꯦ, ꯋꯥꯊꯤ ꯋꯥꯔꯦꯝ ꯇꯧꯗꯨꯅ ꯂꯩ꯫ ꯍꯧꯖꯤꯛꯇꯤ ꯑꯖꯤꯠ ꯑꯃꯗꯤ ꯊꯣꯏꯕꯤꯒꯤ ꯊꯋꯥꯏꯁꯨ ꯌꯨꯝꯁꯤꯗ ꯂꯣꯏꯅ ꯂꯥꯛꯑꯦ꯫ ꯑꯩꯅ ꯃꯟꯇ꯭ꯔ ꯁꯣꯟꯈ꯭ꯔꯕꯅꯤ꯫ ꯂꯨꯔꯤꯕꯗꯤ ꯚꯨꯠ ꯅꯨꯄꯤ ꯑꯗꯨ ꯍꯥꯟꯅ ꯃꯐꯝꯁꯤꯗꯒꯤ ꯇꯥꯅꯕ ꯇꯧꯒꯗꯕꯅꯤ꯫" ꯀꯨꯃꯥꯔꯅ, "ꯑꯣꯖꯥ, ꯑꯃꯨꯛꯇꯪ ꯁꯥꯎꯕꯤꯈꯤꯅꯨ꯫ ꯂꯥꯏ ꯈꯣꯏꯔꯝꯕꯁꯤ ꯍꯦꯛꯇ ꯍꯧꯔꯁꯤ꯫ ꯑꯗꯨꯒ ꯉꯁꯥꯏ ꯅꯨꯄꯤꯗꯨꯅ ꯂꯪꯊꯣꯛꯈꯤꯕ ꯑꯃꯗꯤ ꯆꯥꯏꯈꯥꯏꯈꯤꯕ ꯄꯣꯠꯂꯝꯁꯤꯡ ꯑꯗꯨ ꯂꯣꯏꯅ ꯃꯊꯪ ꯃꯊꯪ ꯂꯣꯏꯁꯤꯜꯂꯛꯏ꯫" ꯃꯥꯏꯕ ꯂꯥꯏ ꯈꯣꯏꯔꯝꯕ ꯍꯧꯅꯕ ꯁꯨꯃꯥꯡ ꯃꯇꯣꯟꯗ ꯐꯝꯊꯈꯤ꯫ ꯃꯥꯡꯈꯣꯟꯗ ꯀꯨꯜꯂꯝꯕ ꯍꯧꯗꯣꯡ ꯑꯃꯨꯕꯤꯁꯨ ꯃꯥꯏꯕꯁꯤꯒꯤ ꯃꯅꯥꯛ ꯇꯝꯅ ꯇꯞꯅ ꯇꯞꯅ ꯆꯪꯉꯛꯑꯒ ꯑꯃꯨꯛ ꯀꯨꯜꯂꯒ ꯂꯩꯈꯤ꯫ ꯀꯨꯃꯥꯔ, ꯊꯝꯕꯥꯜ, ꯑꯕꯣ, ꯇꯣꯝꯆꯥ ꯃꯈꯣꯏ ꯃꯔꯤꯁꯨ ꯂꯥꯏ ꯈꯣꯏꯔꯝꯅꯕ ꯇꯞꯅ ꯇꯞꯅ ꯐꯝꯊꯔꯛꯏ꯫ ꯃꯗꯨꯗꯒꯤ ꯊꯝꯕꯥꯜꯅ ꯀꯨꯃꯥꯔꯗ, ꯊꯝꯕꯥꯜ, "ꯃꯣꯏꯕꯥ, ꯑꯩ ꯌꯥꯝ ꯋꯥꯔꯦ, ꯉꯥꯏꯍꯥꯛꯇꯪ ꯄꯣꯊꯥꯒꯦ꯫" ꯊꯝꯕꯥꯜ ꯃꯁꯤ ꯍꯥꯏꯔꯝꯂꯒ ꯀꯨꯃꯥꯔꯒꯤ ꯃꯅꯥꯛꯇ ꯇꯞꯅ ꯇꯨꯝꯊꯈꯤ꯫ ꯃꯥꯏꯕꯁꯤꯅ ꯃꯃꯤꯠ ꯑꯅꯤꯗꯨ ꯎꯏꯁꯟꯕꯗ ꯍꯧꯗꯣꯡ ꯑꯃꯨꯕꯤꯗꯨ ꯊꯣꯏꯕꯤ ꯑꯣꯏꯔꯝꯃꯤ꯫ ꯃꯥꯏꯕ ꯈꯪꯄ꯭ꯔꯦꯛ ꯈꯪꯉꯤ꯫ ꯑꯗꯨꯒ ꯃꯥꯏꯕꯁꯤꯒ ꯊꯣꯏꯕꯤꯒ ꯃꯈꯣꯏ ꯑꯅꯤꯗꯪ ꯑꯣꯏꯅ ꯋꯥꯔꯤ ꯁꯥꯟꯅꯩ꯫ ꯃꯥꯏꯕꯗꯨꯅ, "ꯏꯁꯨ ꯊꯣꯏꯕꯤ, ꯅꯪꯗꯤ ꯍꯧꯗꯣꯡꯒꯤ ꯁꯥꯌꯣꯟ ꯑꯣꯜꯂꯒ ꯂꯥꯛꯑꯕꯣꯏꯔꯦ?" ꯊꯣꯏꯕꯤꯅ, "ꯄꯨꯄꯨ, ꯑꯩꯅ ꯂꯥꯛꯏꯁꯦ ꯍꯤꯡꯆꯥꯕꯤꯗꯨ ꯆꯪꯉꯛꯄ ꯉꯝꯗꯅꯕꯅꯤ꯫ ꯑꯗꯨꯒ ꯑꯩꯅ ꯂꯥꯛꯏꯁꯤꯁꯨ ꯄꯨꯡ ꯈꯔ ꯈꯛꯇꯒꯤꯅꯤ꯫ ꯀꯀꯥ, ꯏꯃꯥ, ꯇꯥꯃꯣꯕꯨ ꯑꯩꯅ ꯂꯥꯛꯂꯝꯃꯤꯁꯤ ꯑꯩꯅ ꯍꯣꯔꯦꯟ ꯆꯠꯈ꯭ꯔꯕ ꯃꯇꯨꯡꯗ ꯇꯝꯕꯤꯌꯨꯀꯣ꯫ ꯑꯗꯨꯒ ꯀꯀꯥꯍꯣꯏꯒꯤ ꯏꯃꯨꯡ ꯃꯅꯨꯡ ꯅꯠꯇ꯭ꯔꯒ ꯃꯔꯤ ꯃꯇꯥꯁꯤꯡꯒꯤ ꯃꯅꯥꯛꯇ ꯑꯅꯧꯕ ꯃꯄꯣꯛ ꯑꯃ ꯁꯣꯏꯗꯅ ꯂꯥꯛꯈꯤꯅꯤ꯫ ꯂꯥꯛꯄ ꯃꯇꯝꯗ ꯌꯦꯠ ꯊꯪꯕ ꯈꯣꯡꯌꯥꯗ ꯆꯥ ꯑꯃꯨꯕ ꯈꯨꯕꯤꯃꯨꯛ ꯆꯥꯎꯕ ꯗꯥꯛ ꯑꯃ ꯊꯨꯡꯉꯛꯀꯅꯤ꯫" ꯃꯥꯏꯕꯗꯨꯅ, "ꯍꯣꯏ, ꯇꯝꯒꯦ ꯏꯁꯨ ꯊꯣꯏꯕꯤ꯫ ꯑꯗꯣ ꯅꯪ ꯅꯌꯥꯝꯕ ꯑꯖꯤꯠꯇꯨ ꯊꯦꯡꯅꯔꯛꯄ꯭ꯔꯥ?" ꯊꯣꯏꯕꯤꯅ, "ꯊꯦꯡꯅꯔꯛꯏ꯫ ꯃꯅꯤꯡ ꯊꯣꯡꯗ ꯐꯝꯂꯒ ꯂꯩꯍꯧꯏ꯫ ꯃꯁꯥꯗꯨ ꯀꯅꯥꯒꯨꯝꯕ ꯑꯃꯅ ꯐꯥꯖꯤꯜꯂꯒ ꯊꯝꯕꯤꯕ ꯃꯥꯜꯂꯤ꯫ ꯃꯍꯥꯛꯄꯨ ꯑꯃꯨꯛꯇꯪ ꯂꯥꯏꯔꯝꯂꯦꯟꯗ ꯆꯠꯈꯤꯅꯕ ꯍꯣꯠꯅꯕꯤꯌꯨ ꯄꯨꯄꯨꯅ꯫" ꯃꯥꯏꯕꯅ, "ꯐꯔꯦ ꯐꯔꯦ, ꯑꯩ ꯂꯥꯏ ꯈꯣꯏꯔꯝꯅꯕ ꯍꯧꯔꯒꯦꯀꯣ꯫ ꯅꯪꯁꯨ ꯃꯐꯝ ꯑꯁꯤꯗ ꯂꯩꯌꯨꯀꯣ꯫" ꯊꯣꯏꯕꯤꯅ, "ꯍꯣꯏ ꯄꯨꯄꯨ꯫" ꯃꯗꯨꯗꯒꯤ ꯃꯥꯏꯕ ꯃꯥꯒꯤ ꯑꯉꯝꯕ ꯊꯥꯛꯇ ꯍꯣꯠꯅꯔꯒ ꯃꯟꯇ꯭ꯔ ꯁꯣꯟꯕ ꯍꯧꯔꯛꯏ꯫ ꯑꯗꯨꯒ ꯃꯈꯨꯠꯇ ꯀꯣꯝꯂꯥ ꯑꯃ ꯄꯥꯏꯔꯒ ꯃꯁꯨꯡ ꯃꯉꯥ ꯊꯣꯛꯅ ꯈꯥꯏꯗꯠꯂꯤ꯫ ꯃꯃꯤꯠ ꯑꯅꯤꯗꯨ ꯄꯥꯡꯊꯣꯛꯑꯒ ꯊꯣꯡꯒꯥꯜꯂꯣꯝꯗ ꯂꯥꯛꯇꯨꯅ ꯂꯪꯈꯤ꯫ ꯃꯥꯏꯕꯗꯨꯅ, "ꯍꯤꯡꯆꯥꯕꯤ, ꯃꯗꯨ ꯅꯪꯒꯤꯅꯤ꯫ ꯑꯗꯨꯒ ꯏꯪꯈꯣꯜꯁꯤꯗ ꯑꯃꯨꯛ ꯍꯟꯅ ꯆꯪꯉꯛꯂꯕꯗꯤ ꯇꯥꯏꯕꯪ ꯃꯤ ꯑꯣꯏꯕ ꯐꯪꯗꯅ ꯂꯩꯌꯨꯀꯣ꯫" ꯇꯥꯂꯛꯁꯤꯗ ꯍꯤꯡꯆꯥꯕꯤꯗꯨꯅ ꯑꯀꯟꯕ ꯈꯣꯟꯖꯦꯜꯗ "ꯑꯦ" ꯍꯥꯏꯅ ꯂꯥꯎꯔꯝꯂꯒ ꯃꯨꯁꯤꯠ ꯃꯨꯕ ꯃꯃꯤ ꯑꯃꯒꯨꯝ ꯏꯪꯈꯣꯜꯁꯤꯗꯒꯤ ꯄꯥꯏꯊꯣꯛꯈꯤ꯫ ꯑꯖꯤꯠꯀꯤ ꯊꯋꯥꯏꯗꯨꯁꯨ ꯃꯅꯤꯡꯂꯣꯝꯗꯒꯤ ꯇꯞꯅ ꯇꯞꯅ ꯂꯥꯛꯂꯒ ꯁꯨꯃꯥꯡꯁꯤꯗ ꯂꯦꯞꯄꯒ, ꯑꯗꯨꯒ ꯃꯥꯏꯕꯁꯤꯗ ꯈꯣꯏꯔꯝꯂꯒ ꯋꯥ ꯀꯔꯤꯝꯇ ꯉꯥꯡꯂꯝꯗꯅ ꯊꯣꯏꯕꯤ ꯃꯕꯥꯅꯤ ꯇꯨꯡ ꯃꯥꯡꯗ ꯊꯣꯡꯒꯥꯜꯂꯣꯝꯗ ꯊꯣꯛꯈꯤ꯫ ꯀꯨꯃꯥꯔ, ꯑꯕꯣ, ꯇꯣꯝꯆꯥ ꯑꯃꯗꯤ ꯊꯝꯕꯥꯜ, ꯃꯈꯣꯏ ꯃꯔꯤꯗꯤ ꯀꯔꯤꯝꯇ ꯎꯕ ꯐꯪꯗꯦ꯫ ꯁꯨꯞꯅꯇꯒꯤ ꯃꯥꯏꯕꯁꯤ ꯈꯛꯇꯅ ꯎꯔꯤ꯫ ꯃꯥꯏꯕꯅ, "ꯍꯧꯖꯤꯛꯇꯤ ꯂꯥꯏ ꯈꯣꯏꯔꯝꯕꯁꯨ ꯂꯣꯏꯔꯦ, ꯀꯔꯤꯝꯇ ꯅꯨꯡꯁꯥ ꯊꯤꯕꯤꯔꯅꯨ꯫ ꯏꯪꯈꯣꯜꯁꯤꯗ ꯂꯥꯏ ꯐꯠꯇꯕ ꯀꯔꯤꯝꯇ ꯆꯪꯉꯛꯄ ꯉꯝꯂꯔꯣꯏ꯫ ꯑꯗꯨꯒ ꯌꯨꯝꯒꯤ ꯂꯥꯏ ꯀꯧꯈꯠꯄꯗꯨꯅ ꯍꯥꯏꯕꯗꯤ ꯊꯣꯛꯈꯤꯕ ꯂꯥꯏꯁꯤꯡ ꯑꯗꯨ ꯊꯣꯏꯕꯤꯒꯤ ꯗꯦꯕ ꯀꯔꯃ ꯂꯣꯏꯔꯒ ꯀꯧꯈꯠꯂꯁꯤ꯫ ꯍꯧꯖꯤꯛꯇꯤ ꯑꯁꯤ ꯑꯅꯥ ꯌꯥꯎꯕꯅꯤꯅ ꯌꯨꯝ ꯑꯁꯤ ꯃꯥꯡꯂꯤ꯫" ꯀꯨꯃꯥꯔꯅ, "ꯑꯣꯖꯥ, ꯌꯥꯝꯅ ꯅꯨꯡꯉꯥꯏꯖꯔꯦ꯫ ꯑꯣꯖꯥꯗ ꯑꯩꯅ ꯂꯃꯟ ꯑꯃ ꯇꯣꯟꯁꯤꯟꯖꯔꯦ꯫" ꯃꯥꯏꯕꯅ, "ꯀꯔꯤꯒꯤ ꯂꯃꯟꯅꯣꯗ? ꯃꯁꯤꯗꯤ ꯑꯉꯝ ꯑꯉꯝꯕ ꯃꯇꯦꯡ ꯄꯥꯡꯅꯕꯅꯤ꯫ ꯑꯗꯨꯒ ꯑꯐꯕꯒꯤ ꯊꯕꯛꯇꯗꯤ ꯁꯤꯔꯁꯨ ꯑꯩ ꯃꯇꯦꯡ ꯄꯥꯡꯒꯅꯤ꯫ ꯑꯗꯨꯒ ꯋꯥꯐꯝ ꯑꯃꯅ, ꯁꯤꯗ ꯂꯩꯃꯤꯟꯅꯔꯝꯕ ꯍꯧꯗꯣꯡ ꯑꯗꯨ ꯑꯇꯩ ꯀꯅꯥꯁꯨ ꯅꯠꯇꯦ, ꯊꯣꯏꯕꯤꯅꯤ꯫ ꯃꯥ ꯂꯥꯛꯄꯒꯤ ꯚꯨꯠ ꯅꯨꯄꯤ ꯑꯗꯨ ꯆꯪꯉꯛꯄ ꯉꯝꯗꯕꯅꯤ꯫ ꯑꯗꯨꯒ ꯃꯥꯅ ꯑꯩꯉꯣꯟꯗ ꯍꯥꯏꯔꯝꯕꯗꯤ ꯅꯈꯣꯏꯒꯤ ꯏꯃꯨꯡ ꯃꯅꯨꯡ ꯅꯠꯇ꯭ꯔꯒ ꯁꯥꯒꯩ ꯅꯥꯇꯩꯁꯤꯡꯗ ꯁꯣꯏꯗꯅ ꯍꯜꯂꯛꯈꯤꯅꯤ꯫ ꯑꯗꯨꯒ ꯃꯈꯣꯡ ꯌꯦꯠ ꯊꯥꯡꯕꯗ ꯈꯣꯡꯌꯥꯗ ꯆꯥ ꯑꯃꯨꯕ ꯑꯃꯁꯨ ꯊꯨꯡꯂꯛꯀꯅꯤ ꯍꯥꯏꯔꯝꯃꯤ꯫ ꯅꯆꯥꯅꯨꯄꯥ ꯑꯖꯤꯠꯁꯨ ꯂꯥꯏꯔꯝꯂꯦꯟꯗ ꯆꯠꯈ꯭ꯔꯦ꯫ ꯀꯌꯥꯗꯤ ꯅꯨꯡꯁꯤꯔꯦ꯫" ꯃꯥꯡꯁꯤꯗ ꯊꯣꯏꯕꯤ ꯃꯕꯥꯅꯤ ꯇꯨꯡ ꯃꯥꯡꯗ ꯊꯣꯡꯒꯥꯟꯗ ꯊꯣꯛꯈꯤꯕꯗꯨ꯫ ꯍꯌꯦꯡꯗꯤ ꯑꯖꯤꯠꯀꯤ ꯃꯊꯋꯥꯏꯗꯨꯕꯨ ꯁꯥꯟꯅꯔꯤꯕ ꯃꯥꯏꯕꯗꯨ ꯁꯣꯏꯗꯅ ꯏꯁꯣꯔꯒꯤ ꯈꯨꯌꯥꯠꯇ ꯇꯥꯔꯒꯗꯕꯅꯤ꯫ ꯇꯥꯂꯛꯁꯤꯗ ꯊꯝꯕꯥꯜꯅ ꯇꯨꯝꯃꯝꯕꯗꯒꯤ ꯍꯧꯒꯠꯂꯛꯂꯒ ꯊꯣꯏꯕꯤꯕꯨ ꯀꯧꯗꯅ ꯀꯞꯄꯛꯏ꯫ ꯃꯥꯏꯕꯗꯨꯅ, "ꯏꯕꯦꯝꯃ, ꯇꯣꯛꯎ꯫ ꯊꯣꯏꯕꯤ ꯁꯣꯏꯗꯅ ꯍꯜꯂꯛꯈꯤꯅꯤ꯫ ꯇꯥꯏꯕꯪꯁꯤꯗ ꯊꯣꯏꯕꯤ ꯍꯜꯂꯛꯈꯤꯅꯤ꯫" ꯉꯁꯤꯒꯤꯗꯤ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯋꯥꯔꯤ ꯑꯁꯤ ꯄꯥꯊꯣꯛꯄ ꯃꯇꯝꯗ ꯁꯣꯏꯈꯤꯕ ꯉꯥꯝꯈꯤꯕ ꯀꯌꯥ ꯌꯥꯎꯔꯕꯁꯨ ꯃꯌꯥꯝꯅ ꯉꯥꯛꯄꯤꯌꯨ꯫ ꯉꯁꯤꯒꯤꯗꯤ ꯀꯥꯏꯅꯔꯁꯤ, ꯍꯌꯦꯡ ꯑꯃꯨꯛ ꯊꯦꯡꯅꯔꯁꯤ ꯍꯥꯏꯅ ꯍꯥꯏꯖꯔꯤ꯫